To cull all those information. Sir, ꯍꯧꯖꯤꯛꯀꯤ NRCꯒꯤ ꯃꯇꯥꯡꯗꯨꯗ ꯁꯥꯔꯅꯕꯨꯗꯤ ꯊꯝꯕꯤꯈ꯭ꯔꯦ, NRC ꯁꯣꯏꯗꯅ ꯇꯧꯅꯤꯅ꯫ ꯑꯗꯣ ꯃꯌꯥꯝꯅ ꯄꯥꯝꯃꯤꯁꯤꯗꯤ ꯍꯟꯗꯛꯀꯤ ꯄꯥꯡꯊꯣꯛꯀꯗꯧꯔꯤꯕ censusꯁꯤꯒꯤ ꯃꯃꯥꯡꯗ NRC ꯇꯧꯕꯤꯌꯨ ꯍꯥꯏꯕꯅꯤ꯫ ꯁꯤꯒꯤ ꯃꯇꯥꯡꯗꯗꯤ censusꯁꯤ ꯅꯪꯒꯗꯧꯔꯤꯕ꯭ꯔꯥ NRCꯁꯦ? ꯑꯗꯨꯒ ꯅꯪꯉꯣꯏꯗꯧꯔꯤꯕ꯭ꯔꯥ? ꯑꯗꯨ ꯃꯌꯥꯝꯗ clear ꯑꯣꯏꯅ ꯑꯝꯇꯪ꯫ ꯑꯧ꯫ ꯑꯩ ꯁꯨꯃꯥꯏꯅ ꯊꯝꯖꯒꯦ꯫ ꯑꯩꯈꯣꯏ state governmentꯅ seminar ꯑꯃ ꯇꯧꯒꯦꯅ ꯇꯧꯔꯝꯕꯅꯤ ꯇꯥꯡ 11ꯗ꯫ ꯃꯔꯝꯗꯤ confusion ꯑꯃ ꯂꯩꯔꯤꯁꯤ, ꯏꯁꯝ ꯁꯝꯅ ꯍꯧꯖꯤꯛ AIꯗꯁꯨ ꯍꯥꯏꯐꯦꯠ ꯍꯪꯕꯤꯌꯨ, ꯍꯥꯏꯐꯦꯠꯇꯪ ꯅꯝꯃꯒ꯫ ꯍꯥꯏꯗꯤ without census NRC ꯌꯥꯗꯦ꯫ ꯑꯩꯈꯣꯏꯒꯤ demandꯁꯤꯅ ꯁꯨꯃꯥꯏꯅ ꯂꯩꯕꯣꯏ ꯅꯤꯡꯉꯤ, census ꯀꯣꯟꯅ ꯇꯧ, NRC ꯍꯥꯟꯅ ꯇꯧ꯫ So, confusion ꯑꯃ ꯂꯩꯔꯦ꯫ So that seminar ꯑꯃ ꯇꯧꯔꯒ ꯑꯁꯥꯝ stateꯀꯤ NRC ꯇꯧꯕꯗ ꯌꯥꯎꯈꯤꯕ lawyer ꯑꯃ, 13 year experience ꯂꯩꯕ ꯑꯃꯁꯨ engage ꯇꯧꯗꯨꯅ ꯂꯩꯕꯅꯤ꯫ So that seminar ꯑꯃ ꯇꯧꯔꯀꯥꯟꯗ, ꯍꯥꯏꯗꯤ, ꯍꯧꯖꯤꯛ ꯐꯥꯎꯒꯤ ꯁꯔꯀꯥꯔꯅ ꯐꯪꯕ knowledgeꯗꯗꯤ ꯑꯩꯈꯣꯏꯒꯤ without census NRC ꯇꯧꯗꯦ꯫ NRCꯁꯤ ꯑꯩꯈꯣꯏ ꯂꯣꯏꯅꯃꯛ ꯄꯨꯟꯅ ꯈꯪꯃꯤꯟꯅꯩ, ꯏꯟꯗꯤꯌꯥꯗ ꯑꯁꯥꯝꯗ ꯉꯥꯏ ꯇꯧꯈꯤꯕ, ꯑꯗꯨꯁꯨ Supreme Courtꯀꯤ directive ꯑꯃꯗꯅꯤ꯫ ꯑꯗꯨꯅ NRCꯁꯤ ꯑꯩꯈꯣꯏ ꯁꯤꯗ ꯃꯃꯨꯠ ꯇꯥꯅ ꯈꯪꯕ ꯋꯥꯠꯂꯤꯕꯅꯤꯅ, ꯑꯗꯨꯒꯤ seminar ꯑꯃ ꯇꯧꯔꯒ ꯑꯩꯈꯣꯏ ꯃꯅꯤꯄꯨꯔꯒꯤꯁꯨ expertꯁꯤꯡ, then NRC ꯑꯁꯥꯝꯗ ꯌꯥꯎꯔꯨꯕ ꯍꯧꯖꯤꯛ lawyer ꯌꯥꯎꯅ team ꯈꯔ ꯑꯗꯨ ꯇꯧꯔꯀꯥꯟꯗ white paper ꯑꯃ ꯄꯨꯊꯣꯛꯑꯒ NRCꯁꯤ ꯁꯤꯗ ꯀꯔꯝꯕ ꯃꯑꯣꯡꯗ ꯇꯧꯒꯗꯒꯦ ꯍꯥꯏꯗꯨ ꯇꯥꯟꯅꯔꯀꯥꯟꯗ ꯉꯁꯥꯏꯒꯤ process ꯇꯧꯒꯦ ꯇꯧꯕꯅꯤ꯫ मुख्यमंत्री, तोरंगलावी बम ब्लास्ट को लेके ꯂꯩꯕꯥꯛ ꯁꯥꯟꯇꯤ ꯄꯨꯔꯛꯄ ꯍꯥꯏꯁꯤ ꯁꯔꯀꯥꯔꯅ ꯁꯥꯟꯇꯤ ꯄꯥꯝꯃꯦ ꯍꯥꯏꯔꯁꯨ, ꯄ꯭ꯔꯖꯥꯅ CSO ꯃꯌꯥꯝꯁꯤꯅ ꯄꯨꯟꯅ ꯌꯥꯃꯤꯟꯅꯗ꯭ꯔꯒꯗꯤ ꯑꯩꯈꯣꯏ ꯁꯥꯟꯇꯤ ꯀꯃꯥꯏꯅ ꯄꯨꯔꯛꯀꯅꯤ? ꯑꯗꯨꯅ ꯁꯥꯟꯇꯤ ꯄꯨꯔꯛꯅꯕ ꯍꯣꯠꯅꯕꯗ ꯋꯥꯔꯤ ꯁꯥꯁꯤ꯫ Second World War ꯐꯥꯎ ꯋꯥꯔꯤ ꯁꯥꯔꯒ ꯂꯣꯏꯁꯤꯟꯈꯤ꯫ ꯑꯩꯈꯣꯏꯒꯤ issueꯁꯤꯁꯨ ꯋꯥꯔꯤ ꯁꯥꯔꯒ ꯂꯣꯏꯁꯤꯟꯃꯤꯟꯅꯁꯤ, ꯁꯤꯃ ꯑꯩ ꯊꯝꯖꯒꯦ꯫ ꯑꯗꯨꯒ ꯅꯍꯥꯟꯁꯨ ꯊꯝꯖꯈ꯭ꯔꯦ, ꯃꯃꯥꯡꯗꯁꯨ ꯑꯩꯈꯣꯏꯒꯤ ꯂꯩꯈꯤꯗ꯭ꯔꯤꯕ ꯑꯉꯥꯡ ꯑꯅꯤꯗꯨꯒꯤ ꯊꯧꯔꯝꯗꯨ ꯑꯩꯈꯣꯏ ꯌꯥꯝꯅ ꯅꯨꯡꯉꯥꯏꯇꯦ꯫ ꯂꯣꯏꯅꯅ DACꯅ demand ꯇꯧꯗꯕ ꯄꯣꯠ ꯐꯥꯎ ꯑꯩꯈꯣꯏ familyꯗꯨꯒꯤ ꯌꯦꯡꯉꯀꯥꯟꯗ ꯃꯥꯒꯤ ꯀꯩꯅꯣꯒꯤ, ꯃꯥꯒꯤ ꯑꯉꯥꯡ ꯑꯅꯤꯗꯨꯒꯤ, ꯂꯩꯇꯕ ꯑꯉꯥꯡ ꯑꯅꯤꯗꯨꯒꯤ ꯃꯥꯒꯤ ꯑꯄꯣꯛꯄꯒ ꯑꯄꯣꯛꯄꯤꯒ ꯇꯣꯉꯥꯟ ꯇꯣꯉꯥꯟꯕ ꯃꯐꯝꯗ ꯊꯕꯛ ꯇꯧꯋꯦ ꯍꯥꯏꯕꯗꯨꯁꯨ ꯑꯩꯈꯣꯏꯒꯤ ꯃꯥꯒꯤ ꯃꯥꯒꯤ ꯆꯥꯅꯕ ꯊꯕꯛ ꯍꯥꯞꯄꯤꯅꯕ cabinetꯅ decision ꯂꯧꯔꯒ ꯂꯩꯕꯅꯤ꯫ ꯃꯔꯝꯗꯤ ꯃꯗꯨ JACꯒꯤ demand ꯅꯠꯇꯦ, ꯃꯗꯨ familyꯒꯤ demand ꯅꯠꯇꯦ꯫ Humanitarian groundꯗ ꯃꯥꯒꯤ ꯏꯃꯨꯡꯅ ꯋꯥꯒꯗꯕꯗꯨ ꯌꯦꯡꯀꯥꯟꯗ ꯑꯗꯨ ꯁꯔꯀꯥꯔꯅ ꯂꯦꯞꯄꯅꯤ꯫ ꯑꯗꯨꯅ ꯁꯔꯀꯥꯔꯁꯤ ꯄ꯭ꯔꯖꯥꯒꯤꯅꯤ, ꯄ꯭ꯔꯖꯥꯒꯤ ꯄꯦꯟꯗꯕ ꯍꯥꯏꯁꯤ ꯁꯔꯀꯥꯔ ꯍꯥꯏꯕ ꯑꯃ ꯊꯣꯛꯏ꯫ ꯋꯥꯔꯤ ꯁꯥꯁꯤ, ꯏꯪꯅ ꯑꯏꯪꯕ ꯃꯅꯤꯄꯨꯔ ꯑꯣꯏꯍꯟꯁꯤ꯫ ꯂꯩꯔꯤꯕ ꯑꯃꯨꯛꯀꯁꯨ ꯍꯟꯅ ꯍꯥꯏꯖꯔꯤ, ꯁꯥꯇ꯭ꯔ ꯃꯌꯥꯝꯒꯤ ꯄꯨꯟꯁꯤꯗ ꯑꯗꯒꯤ ꯑꯋꯥꯕ ꯆꯩꯊꯦꯡ ꯐꯪꯉꯤꯕ ꯑꯩꯈꯣꯏꯒꯤ ꯁ꯭ꯀꯨꯜ ꯀꯥꯖꯒꯗꯧꯕ, ꯇ꯭ꯌꯨꯁꯟ ꯆꯠꯆꯒꯗꯧꯕ ꯃꯌꯥꯝ ꯑꯄꯟꯕ ꯂꯩꯔꯤꯁꯤ ꯋꯥꯔꯤ ꯁꯥꯔꯒ ꯑꯏꯪꯕ ꯑꯃ ꯄꯨꯔꯛꯁꯦꯅ once again appeal ꯇꯧꯖꯩ꯫ Dead bodyꯁꯤ ꯂꯧꯅꯅꯕ ꯑꯩꯈꯣꯏ ꯏꯃꯨꯡꯒꯤ ꯑꯍꯜ ꯂꯃꯟꯁꯤꯡ ꯂꯣꯏꯅꯃꯛ ꯑꯩꯈꯣꯏ Home Ministerꯅ ꯉꯁꯤꯃꯛꯁꯨ ꯋꯥꯔꯤ ꯁꯥꯏ, ꯉꯔꯥꯡꯁꯨ ꯁꯥꯏ꯫ ꯃꯔꯝꯗꯤ ꯋꯥꯔꯧꯗꯨꯅ ꯂꯩꯕ ꯃꯇꯝ ꯈꯨꯗꯤꯡꯃꯛꯇ ꯃꯥꯒꯤ ꯋꯥꯍꯩꯁꯤ ꯅꯨꯡꯉꯥꯏꯇꯕ ꯅꯨꯡꯉꯥꯏꯇꯕ ꯑꯗꯨꯝ ꯍꯥꯏꯅꯤ꯫ ꯍꯥꯏꯗꯤ ꯂꯩꯈꯤꯗ꯭ꯔꯕ ꯑꯉꯥꯡ ꯑꯅꯤꯗꯨꯅ ꯍꯦꯟꯅ ꯂꯨꯝꯅ ꯂꯧꯖꯕ ꯑꯃꯗꯤ ꯆꯩꯔꯥꯛ ꯄꯤꯕꯤꯌꯨ, ꯐꯥꯕꯤꯌꯨ, ꯃꯇꯝ ꯄꯤꯕꯤꯌꯨ ꯍꯥꯏꯁꯤꯗꯤ ꯃꯍꯧꯁꯥꯅ ꯍꯥꯏꯕ ꯇꯥꯕꯅꯤ꯫ ꯑꯩꯈꯣꯏꯁꯨ ꯁꯔꯀꯥꯔꯅꯤꯅ, ꯁꯔꯀꯥꯔꯅꯤ ꯑꯗꯨꯒ agencyꯃꯛꯇꯁꯨ ꯅꯠꯇꯦ, ꯑꯗꯒꯤ ꯏꯁꯣꯔꯃꯛꯁꯨ ꯅꯠꯇꯕꯅꯤꯅ ꯇꯥꯡ ꯑꯁꯨꯛꯇ ꯐꯥꯔꯗꯤ ꯄꯨꯊꯣꯛꯑꯅꯤ ꯍꯥꯏꯕꯁꯨ ꯉꯝꯗꯦ꯫ ꯑꯗꯨꯕꯨ ꯑꯊꯨꯕ ꯃꯇꯝꯗ ꯐꯥꯅꯕ ꯑꯩ ꯏꯁꯥ ꯌꯥꯎꯅ IGC ꯑꯩ frequently ꯋꯥꯔꯤ ꯁꯥꯟꯅꯖꯩ꯫ Then ꯅꯍꯥꯟꯃꯛꯇꯁꯨ ꯁꯤꯗ DGꯁꯨ ꯌꯥꯎꯏ꯫ ꯍꯟꯗꯛꯀꯤ ꯊꯣꯛꯏꯕ ꯏꯔꯥꯡꯁꯤ ꯍꯥꯟꯅ ꯀꯩꯅꯣꯗ ꯊꯣꯛꯈꯤꯕ ꯏꯔꯥꯡꯒ ꯃꯥꯟꯅꯗꯕ ꯄꯣꯠ ꯑꯃ ꯌꯥꯎꯏ꯫ ꯃꯗꯨꯅ ꯃꯁꯤꯅ correlated ꯑꯣꯏꯕꯁꯨ ꯌꯥꯏ꯫ ꯀꯩꯅꯣꯗ, ꯎꯈ꯭ꯔꯨꯜꯗ ꯀꯩꯅꯣꯒꯤ ambushꯀ ꯇꯧꯔꯤꯗꯣ ꯑꯗꯨ ꯈꯔ ꯆꯦꯛꯁꯤꯟꯅ ꯌꯦꯡꯕꯤꯌꯨ, ꯈꯔ ꯊꯨꯅ ꯇꯧꯕꯤꯌꯨ ꯍꯥꯏꯗꯅ DGꯅꯁꯨ ꯐꯖꯅ approach ꯇꯧꯏ꯫ ꯈ꯭ꯋꯥꯏꯗꯒꯤ ꯏꯟꯗꯤꯌꯥꯗ ꯊꯣꯛꯈꯤꯕ crimeꯁꯤꯡ ꯃꯅꯨꯡꯗ ꯃꯁꯤ ꯀꯩꯅꯣ ꯑꯣꯏꯕ, ꯌꯥꯝꯅ terror ꯑꯣꯏꯕ, ꯌꯥꯝꯅ humanity ꯂꯩꯇꯕ crime ꯃꯈꯜ ꯑꯃꯅꯤ꯫ ꯃꯁꯤ ꯑꯊꯨꯕ ꯃꯇꯝ ꯇꯧꯕꯤꯌꯨꯅ ꯃꯥ ꯃꯁꯥꯒꯤ ꯇꯔꯞꯇꯒꯤꯁꯨ approach ꯇꯧꯏ, ꯑꯩꯅꯁꯨ approach ꯇꯧꯏ꯫ ꯉꯁꯤꯃꯛꯁꯨ NIA team ꯑꯥꯗ ꯆꯠꯈꯤ ꯍꯥꯏꯕ ꯄꯥꯎ ꯇꯥꯏ꯫ ꯑꯗꯨꯒ honourable MLAꯁꯤꯡꯅ ꯊꯦꯡꯅꯔꯛꯄꯗ ꯄꯥꯎꯗꯝꯃꯤ ꯑꯗꯨꯁꯨ꯫ ꯑꯗꯨꯅ ꯑꯩꯅ ꯊꯝꯖꯅꯤꯡꯉꯤꯁꯤ, ꯃꯥꯒꯤ familyꯗꯁꯨ ꯑꯩꯅ ꯊꯝꯖꯅꯤꯡꯉꯤꯁꯤ, mediaꯒꯤ ꯊꯣꯡꯗ ꯑꯩꯈꯣꯏꯒꯤ ꯄꯤꯛꯈ꯭ꯔꯕ ꯑꯉꯥꯡ ꯑꯅꯤꯒꯤ bodyꯗꯨ morgueꯇ ꯀꯨꯏꯅ ꯊꯝꯕ ꯍꯥꯏꯁꯤ ꯁꯔꯀꯥꯔꯅ ꯅꯨꯡꯉꯥꯏꯖꯗꯦ꯫ ꯑꯗꯨꯒ ꯍꯥꯏꯗꯤ ꯃꯥꯒꯤ ꯑꯍꯜ ꯂꯃꯟꯗꯨꯅ ꯃꯥꯒꯤ ꯑꯄꯣꯛꯄ ꯑꯄꯣꯛꯄꯤꯗꯨꯅ ꯅꯨꯡꯉꯥꯏꯇꯕꯅꯤꯅ ꯑꯩꯈꯣꯏ ꯁꯔꯀꯥꯔꯁꯤꯁꯨ force ꯇꯧꯖꯕꯁꯨ ꯂꯩꯇꯦ꯫ ꯗꯤ ꯄꯨꯡ ꯑꯁꯤ, ꯅꯨꯃꯤꯠ ꯑꯁꯨꯛꯀꯤꯗꯒꯤ ꯊꯝꯕ ꯌꯥꯗꯦ ꯍꯥꯏꯕꯗꯨ ꯂꯩꯇꯦ ꯄꯣꯠꯅꯤ꯫ ꯑꯗꯨ ꯑꯩꯈꯣꯏꯁꯨ force ꯇꯧꯗꯦ꯫ ꯑꯗꯨꯕꯨ ꯑꯩꯈꯣꯏꯒꯤ ꯃꯥꯒꯤ ꯏꯃꯨꯡ ꯃꯅꯨꯡ ꯃꯌꯥꯝꯗꯨ ꯋꯥꯔꯤ ꯁꯥꯟꯅꯗꯅ ꯑꯊꯨꯕ ꯃꯇꯝꯗ ꯂꯧꯕꯤꯅꯕ ꯑꯩꯈꯣꯏ ꯑꯗꯨꯝ ꯂꯦꯞꯇꯅ appeal ꯇꯧꯖꯔꯤ, ꯍꯣꯠꯅꯖꯔꯤ꯫